ꯃꯤꯒꯤ ꯃꯁꯤꯡꯁꯦ ꯑꯁꯨꯛꯀꯤ ꯃꯇꯤꯛ ꯌꯥꯝꯈ꯭ꯔꯦ ꯍꯥꯏꯇꯥꯔꯦꯀꯣ ꯑꯩꯈꯣꯏ ꯃꯅꯤꯄꯨꯔꯗ ꯁꯤꯟꯕ ꯊꯥꯕꯜ ꯑꯃꯗꯒꯤ ꯍꯧꯖꯤꯛ ꯑꯩꯈꯣꯏ ꯗꯦꯜꯂꯤꯗ ꯁꯤꯟꯕꯗꯨꯅ ꯍꯦꯟꯅ ꯌꯥꯝꯈ꯭ꯔꯦ ꯍꯥꯏꯇꯥꯔꯦꯀꯣ ꯑꯁꯨꯛꯀꯤ ꯃꯇꯤꯛ ꯌꯥꯝꯈ꯭ꯔꯦ ꯍꯥꯏꯇꯥꯔꯦ ꯉꯁꯤꯒꯤ ꯊꯥꯕꯜꯒꯤ ꯃꯤꯁꯤꯡ ꯑꯩꯈꯣꯏꯒꯤ ꯒ꯭ꯔꯥꯎꯟ ꯑꯩꯈꯣꯏ ꯍꯥꯏꯗꯤ ꯃꯤꯒꯤ ꯃꯁꯤꯡꯒ ꯑꯩꯈꯣꯏꯒꯤ ꯊꯥꯕꯜ ꯆꯣꯡꯐꯝ ꯁꯤꯜꯂꯤꯁꯤꯒ ꯑꯩꯈꯣꯏꯒꯤ ꯌꯥꯝ ꯈꯦꯠꯅꯕ ꯍꯥꯏꯗꯣ ꯑꯣꯏꯔꯦꯕ ꯑꯗꯨꯅ ꯊꯥꯕꯜꯁꯦ ꯑꯁꯨꯛꯀꯤ ꯃꯇꯤꯛ ꯆꯣꯡꯐꯝ ꯈꯪꯗ꯭ꯔꯦ ꯍꯥꯏꯇꯥꯔꯦ ꯃꯤ ꯉꯥꯛꯇ ꯉꯥꯏꯈ꯭ꯔꯦꯀꯣ ꯂꯣꯏꯕ ꯅꯥꯏꯗ꯭ꯔꯦ ꯁꯣꯝꯗꯁꯨ ꯃꯤꯁꯦ ꯑꯁꯨꯛꯀꯤ ꯃꯇꯤꯛ ꯂꯩꯈ꯭ꯔꯦ ꯍꯥꯏꯇꯥꯔꯦ ꯃꯤ ꯉꯥꯛꯇꯅꯤ ꯁꯣꯝꯗꯁꯨ ꯎꯠꯄꯗ ꯂꯣꯏꯕ ꯉꯝꯗ꯭ꯔꯦ ꯃꯤ ꯉꯥꯛꯇ ꯊꯥꯕꯜ ꯕ꯭ꯔꯦꯛ ꯍꯥꯏꯗꯣ ꯄꯨꯔꯥ ꯑꯣꯏꯔꯦꯀꯣ ꯃꯤꯅꯤꯠ 5-10 ꯐꯥꯖꯤꯜꯂꯛꯑꯦ ꯕ꯭ꯔꯦꯛ ꯊꯥꯔꯦ ꯕ꯭ꯔꯦꯛꯇꯒꯤ ꯊꯥꯕꯜ ꯂꯣꯏꯕ ꯍꯥꯏꯕꯗꯣ ꯁꯨꯝ ꯑꯣꯜꯂꯗꯧ ꯃꯥꯜꯂꯦ ꯍꯧꯖꯤꯛ ꯃꯌꯥꯝ ꯊꯥꯕꯜꯁꯤꯀꯣ ꯍꯧꯖꯤꯛ ꯂꯩꯔꯤꯕ ꯀꯟꯗꯤꯁꯟꯁꯤ ꯕ꯭ꯔꯦꯛꯀꯤ ꯐꯤꯕꯝꯅꯤ ꯕ꯭ꯔꯦꯛ ꯊꯥꯕꯜ ꯕ꯭ꯔꯦꯛ ꯊꯥꯔꯤ ꯀꯟꯅ Delhi Thabar is the good. Sana betul jera. ꯌꯥꯏꯌꯦ ꯆꯠꯂꯁꯤ Itu tiket le. ꯃꯣꯏꯒꯤꯗꯩꯗ ꯍꯣꯂꯣꯏ ꯀ꯭ꯂꯣꯖꯤꯡꯒꯤꯗꯣ ꯍꯥꯏꯐꯦꯠ ꯌꯥꯎꯍꯟꯒꯦ ꯍꯥꯏꯇꯥꯔꯦ ꯑꯣ ꯑꯅꯤ ꯂꯥꯛꯄꯅꯦ ꯆꯣꯡꯕꯩꯗꯤ ꯆꯣꯡꯗ꯭ꯔꯁꯨ ꯌꯥꯏ Aku bayi dah sudah tahu saya bisa ni.